ꯀꯩ ꯃꯥ ꯃꯥꯜꯂꯦ? ꯌꯦꯟ ꯃꯇꯣꯛ ꯑꯃ ꯅꯥꯀꯟꯗ ꯄꯩꯊꯕ ꯑꯃ ꯂꯩꯗꯥꯏꯅꯦ? ꯌꯦꯟ ꯃꯇꯣꯛꯇꯤ ꯃꯥꯜꯂꯝꯃꯣꯏꯗ ꯅꯪꯁꯨ꯫ Good morning, guys. Welcome back to my channel. ꯃꯌꯥꯝ ꯅꯨꯡꯉꯥꯏꯕꯤꯔꯤꯅ ꯈꯜꯂꯤ꯫ ꯑꯩꯒꯤ ꯕ꯭ꯂꯣꯛꯁꯤ ꯉꯔꯥꯡ 300 ꯁꯨꯈ꯭ꯔꯦꯀꯣ꯫ ꯑꯗꯨꯅ ꯈꯪꯍꯧꯗꯦ, ꯑꯩꯅ ꯗꯦꯂꯤ ꯕ꯭ꯂꯣꯛ ꯇꯧꯔꯤꯁꯦ 300 ꯑꯦꯄꯤꯁꯣꯗ ꯁꯨꯔꯝꯃꯦꯁꯦ꯫ ꯑꯗꯨꯅ ꯆꯍꯤ ꯑꯃ ꯐꯥꯒꯗꯕ ꯈꯤꯇꯪꯗꯤ ꯉꯥꯏꯁꯤꯜꯂꯛꯑꯦꯗꯅ, 365 ꯗꯦꯖꯀꯨꯝꯕꯅꯤ꯫ ꯑꯗꯨꯒ ꯁꯤꯒꯤ ꯃꯔꯛꯁꯤꯗ ꯑꯩꯒꯤ ꯕ꯭ꯂꯣꯛꯁꯦ ꯑꯩꯅ ꯏꯪꯂꯤꯁ ꯁꯕꯇꯥꯏꯇꯜ ꯄꯤꯅꯤꯡꯕꯅꯦꯕ꯫ ꯑꯗꯣ ꯄꯤꯅꯤꯡꯉꯒꯁꯨ ꯃꯣꯏꯒꯤ ꯌꯨꯇ꯭ꯌꯨꯕꯁꯤꯗ ꯃꯅꯤꯄꯨꯔꯤꯁꯦ ꯏꯪꯂꯤꯁꯇ ꯇ꯭ꯔꯥꯟꯁꯂꯦꯠ ꯇꯧꯅꯕ, ꯑꯗꯒꯤ ꯁꯕꯇꯥꯏꯇꯜ ꯑꯣꯇꯣꯃꯦꯇꯤꯀꯦꯂꯤ ꯇꯧꯕ ꯌꯥꯕꯒꯤ ꯑꯣꯞꯁꯟꯁꯦ ꯌꯥꯎꯗꯦꯕ꯫ ꯑꯗꯨꯅ ꯏꯁꯥꯅ ꯏꯟꯁꯔꯠ ꯇꯧꯕ ꯑꯃ, ꯏꯁꯥꯅ ꯇꯥꯏꯞ ꯇꯧꯕ ꯑꯃ ꯇꯧꯒꯗꯕꯅꯦꯕ꯫ ꯑꯗꯨꯅ ꯕ꯭ꯂꯣꯛ ꯑꯃꯗꯗꯤ ꯇꯧꯕ ꯍꯧꯔꯝꯃꯕꯅꯦꯕꯀꯣ꯫ ꯍꯧꯕꯁꯤꯗ ꯃꯤꯅꯤꯠ 5 ꯑꯩꯅ ꯁꯕꯇꯥꯏꯇꯜ ꯏꯟꯁꯔꯠ ꯇꯧꯕ ꯀꯥꯟꯗ ꯏꯪꯂꯤꯁꯇ ꯄꯨꯡ 1 ꯈꯔ ꯍꯦꯜꯂꯞ ꯆꯪꯉꯦꯕ꯫ ꯑꯗꯨꯅ ꯃꯤꯅꯤꯠ 15ꯒꯤ ꯇꯧꯔꯗꯤ ꯐꯅꯌꯥꯝ ꯀꯨꯏꯅ ꯆꯪꯗꯣꯔꯤꯕꯀꯣ꯫ ꯑꯗꯨꯒꯤ ꯑꯃꯨꯛ ꯑꯩꯅ ꯑꯃꯨꯛ ꯗꯦꯂꯤ ꯕ꯭ꯂꯣꯛꯁꯦ ꯑꯣꯏꯕꯅꯤꯅ ꯑꯩꯉꯣꯟꯗ ꯈꯤꯇꯪ ꯋꯥꯅ ꯊꯣꯛꯀꯗꯕ꯫ ꯍꯥꯞꯇꯤ ꯌꯥꯝ ꯍꯥꯞꯅꯤꯡꯕ ꯑꯩꯅ ꯁꯕꯇꯥꯏꯇꯜꯁꯦ꯫ ꯗꯦꯂꯤ ꯕ꯭ꯂꯣꯛ ꯑꯣꯏꯗ꯭ꯔꯒꯗꯤ ꯅꯣꯡ ꯅꯤꯅꯤ ꯍꯨꯝꯅꯤ ꯀꯥꯜꯂꯒ ꯕ꯭ꯂꯣꯛ ꯊꯥꯒꯠꯄ ꯑꯣꯏꯔꯒꯗꯤ ꯑꯩꯅ ꯇꯞꯅ ꯏꯪꯅ ꯃꯇꯝ ꯂꯧꯅ ꯆꯝꯅ ꯀꯣ, ꯍꯥꯏꯗꯤ ꯃꯇꯝ ꯂꯧꯔꯒ ꯇꯞꯅ ꯏꯪꯅ ꯁꯕꯇꯥꯏꯇꯜꯗꯣ ꯍꯥꯞꯄ ꯉꯝꯒꯗꯕ꯫ ꯃꯗꯨ ꯅꯠꯇꯕꯅꯤꯅ ꯑꯩꯉꯣꯟꯗ ꯈꯤꯇꯪ ꯋꯥꯅ ꯑꯩꯉꯣꯟꯗ ꯊꯣꯛꯇꯣꯔꯤ꯫ ꯑꯗꯨꯒꯤꯁꯦ ꯑꯩꯁꯦ ꯀꯨꯏꯗꯤ ꯀꯨꯏꯔꯝꯃꯦꯅ ꯈꯟꯕ꯫ ꯑꯗꯨꯒꯤ ꯁꯣꯐꯋꯦꯌꯔ ꯃꯌꯥꯝ ꯑꯃ, ꯐ꯭ꯔꯤ ꯁꯣꯐꯋꯦꯌꯔ ꯀꯃꯥꯏꯅ ꯇꯧꯅ ꯃꯅꯤꯄꯨꯔꯤ ꯂꯦꯡꯒ꯭ꯋꯦꯖꯁꯤ ꯏꯪꯂꯤꯁꯇ ꯑꯣꯇꯣꯃꯦꯇꯤꯀꯦꯂꯤ ꯇ꯭ꯔꯥꯟꯁꯂꯦꯠ ꯇꯧꯕ ꯌꯥꯒꯗꯒꯦꯁꯦ ꯑꯩꯅ ꯊꯤꯕꯁꯦ ꯐꯪꯗꯦꯕꯀꯣ꯫ ꯐꯪꯗ꯭ꯔꯤꯁꯦ ꯂꯩꯁꯨ ꯂꯩꯔꯝꯗꯧ ꯃꯥꯟꯗꯦꯕ ꯑꯩꯈꯣꯏꯒꯤ ꯃꯅꯤꯄꯨꯔꯤꯁꯦ꯫ ꯑꯗꯨꯒ ꯃꯣꯏꯒꯤ, ꯑꯗꯨꯅ ꯈꯪꯕꯤꯕ ꯂꯩꯔꯒꯗꯤ ꯁꯤꯌꯔ ꯇꯧꯕꯤꯔꯣ, ꯀꯃꯦꯟ ꯕꯣꯛꯁꯇ ꯇꯥꯛꯄꯤꯔꯝꯃꯣ ꯀꯣ꯫ ꯍꯥꯏꯗꯤ ꯁꯨꯃꯥꯏꯅ ꯇꯧꯔꯒꯗꯤ ꯌꯥꯕꯅꯤ ꯈꯣꯠꯄꯅꯤ ꯍꯥꯏꯕꯗꯣ ꯑꯣꯇꯣꯃꯦꯇꯤꯀꯦꯂꯤ ꯃꯁꯥ ꯃꯊꯟꯇꯅ ꯖꯔ ꯂꯥꯎꯅ ꯑꯩꯅ ꯉꯥꯡꯉꯤꯕ ꯃꯅꯤꯄꯨꯔꯤ ꯃꯌꯥꯝꯁꯦ ꯏꯪꯂꯤꯁꯇ ꯇ꯭ꯔꯥꯟꯁꯂꯦꯠ ꯇꯧꯔꯛꯅꯕꯗꯣꯀꯣ꯫ ꯑꯗꯨꯅ ꯌꯦꯡꯈꯤꯒꯦ꯫ ꯍꯧꯒꯠꯂꯕ ꯑꯃꯗꯣ? ꯍꯧꯒꯠꯂꯣ, ꯂꯥꯛꯑꯣ, ꯀꯝ ꯑꯣꯟ꯫ ꯂꯥ, ꯕ꯭ꯔꯁ ꯇꯧꯔꯣ, ꯂꯥ꯫ ꯕꯕꯥꯗꯤ ꯄꯥꯋꯔ ꯕꯦꯡꯁꯦ ꯉꯔꯥꯡ ꯐꯨꯜ ꯑꯣꯏꯔꯝꯃꯅꯤꯗꯣ꯫ ꯉꯔꯥꯡ ꯅꯨꯡꯗꯥꯡ ꯑꯩꯗꯤ ꯀꯥꯎꯔꯕ ꯆꯠꯄ꯫ ꯐꯨꯜ ꯑꯣꯏꯔꯦ꯫ ꯉꯁꯤꯗꯤ ꯕꯕꯥ ꯁꯨꯇꯤ꯫ ꯍꯌꯦꯡ ꯆꯠꯀꯅꯤ, ꯍꯌꯦꯡ꯫ ꯍꯌꯦꯡ ꯕꯕꯥꯒꯤ ꯍꯌꯦꯡ ꯀ꯭ꯂꯥꯁ ꯂꯩꯌꯦꯕ꯫ ꯉꯁꯤꯗꯤ ꯀ꯭ꯂꯥꯁ ꯂꯩꯇꯦ ꯕꯕꯥꯒꯤ꯫ ꯂꯥꯛꯑꯣ, ꯀꯝ ꯑꯣꯟ꯫ ꯑꯗꯨꯗꯤ ꯉꯁꯤ ꯄꯤꯛꯅꯤꯛ ꯆꯠꯇꯣꯏꯔꯣ? ꯀꯗꯥꯏꯗ? ꯃꯃꯥ ꯍꯌꯦꯡ ꯃꯤ ꯀꯣꯔꯠꯇ ꯀꯥꯒꯗꯕ ꯂꯩꯕꯅꯦ, ꯑꯗꯨꯒꯤ ꯃꯥ ꯄ꯭ꯔꯤꯄꯦꯔꯦꯁꯟ ꯌꯥꯝ ꯇꯧꯔꯤꯕꯅꯦ꯫ ꯃꯃꯥ ꯊꯕꯛ ꯆꯤꯜꯂꯤꯕꯅꯦ꯫ ꯂꯥꯛꯑꯣ꯫ 7꯫ ꯍꯌꯦꯡꯗꯤ ꯊꯝꯃꯤꯅꯦ꯫ ꯔꯤꯐ꯭ꯔꯦꯟꯁ꯫ ꯔꯤꯐ꯭ꯔꯦꯟꯁꯀꯤ? ꯀꯔꯤ ꯔꯤꯐ꯭ꯔꯦꯟꯁ ꯂꯧꯗꯣꯔꯤꯁꯤꯒꯦ? ꯊꯥꯒꯠꯂꯝꯃꯤ ꯍꯥꯏꯕꯒꯤ ꯔꯤꯐ꯭ꯔꯦꯟꯁ ꯑꯣꯏꯅꯕ꯫ ꯁꯤꯅ ꯄꯤꯡꯅꯦ, ꯅꯠꯇ꯭ꯔꯥ? ꯅꯪꯒꯤ ꯁꯝꯗꯨꯗꯤ ꯃꯤꯅ ꯀꯤꯔꯅꯤꯍꯦ꯫ ꯂꯥꯏꯑꯣꯟ ꯃꯥꯜꯂꯒ꯫ ꯁꯤꯅ ꯔꯦꯗꯅꯦ꯫ ꯉꯁꯥꯏꯅ ꯑꯃ, ꯑꯅꯤ, ꯑꯍꯨꯝ, ꯃꯔꯤ, ꯃꯉꯥ, ꯇꯔꯨꯛ, ꯇꯔꯦꯠ, ꯅꯤꯄꯥꯜ, ꯃꯥꯄꯜ꯫ ꯃꯊꯛꯀꯤꯁꯤꯗꯤ? ꯒꯝꯂꯥ ꯈꯛꯇꯪ ꯅꯝꯕꯗꯣ ꯇꯧꯕ꯫ ꯆꯪꯁꯤꯜꯂꯒ, ꯆꯪꯁꯤꯜꯂꯒ꯫ ꯆꯪꯁꯤꯜꯂꯒ, ꯆꯪꯁꯤꯜꯂꯒ꯫ ꯆꯪꯁꯤꯜꯂꯒ꯫ ꯁꯤꯅ ꯋꯥꯏꯠꯅꯦ, ꯁꯥꯠꯂꯦ꯫ ꯁꯤꯁꯦ ꯖꯔꯕꯦꯔꯥ ꯅꯠꯇꯦ ꯍꯥꯏꯕ, ꯄꯤꯇꯨꯅꯤꯌꯥꯅꯦꯕ꯫ ꯑꯣ, ꯁꯤꯗꯤ ꯄꯤꯇꯨꯅꯤꯌꯥꯅꯦꯕ? ꯁꯤꯒꯤ ꯃꯔꯨ ꯄꯥꯝꯃꯒꯗꯤ ꯌꯥꯝ ꯂꯩꯌꯦ ꯑꯩꯉꯣꯟꯗ꯫ ꯂꯧꯕ ꯂꯥꯛꯄ ꯌꯥꯅꯤ꯫ ꯐ꯭ꯔꯤꯗ ꯑꯗꯨꯝ ꯄꯤꯖꯒꯦ, ꯗꯃꯥꯗ ꯂꯩ꯫ ꯁꯤ ꯄꯥꯝꯕꯤ ꯑꯍꯨꯝ ꯈꯛꯇꯅꯦ꯫ ꯁꯤ ꯑꯩꯒꯤ ꯅꯤꯡꯀꯥꯁꯤ ꯀꯥꯂꯦꯟ ꯈꯔ ꯈꯔ ꯂꯥꯛꯄꯁꯤꯗ ꯂꯩ ꯈꯔ ꯈꯔ ꯆꯥꯎꯈꯠꯂꯛꯄ ꯍꯧꯔꯦ꯫ ꯀꯦꯂꯦꯟꯗꯨꯂꯥꯁꯦ ꯂꯣꯏꯁꯤꯜꯂꯛꯀꯗꯣꯔꯦ꯫ ꯆꯞ ꯃꯥꯟꯅꯔꯦꯗ꯫ ꯃꯌꯥꯝ ꯁꯤꯁꯤꯅ ꯃꯆꯨ ꯑꯃ ꯑꯣꯏꯗꯣꯏꯅꯦꯕ, ꯁꯤꯗꯤ ꯁꯥꯠꯇꯔꯤ꯫ ꯀꯔꯤ ꯃꯆꯨ ꯑꯣꯏꯗꯣꯏꯅꯣ ꯁꯤꯅ? ꯈꯪꯗꯦ꯫ ꯑꯇꯩꯗꯤ ꯑꯩꯅ ꯃꯆꯨ, ꯁꯤ ꯋꯥꯏꯠꯀꯩꯁꯦ ꯃꯆꯨ ꯈꯪꯅ ꯊꯥꯕ ꯉꯥꯛꯇꯅꯦꯕ꯫ ꯁꯤꯁꯤꯅ ꯀꯔꯤ ꯂꯩꯅꯣ? ꯀꯦꯂꯦꯟꯗꯨꯂꯥꯗꯣ꯫ ꯁꯤ ꯁꯥꯠꯇꯔꯤ, ꯁꯤꯁꯨ ꯃꯆꯨ ꯑꯃꯃꯝ ꯑꯣꯏꯗꯣꯏꯅꯦ꯫ ꯁꯤꯗꯤ ꯆꯞ ꯃꯥꯟꯅꯔꯦꯗ꯫ ꯍꯥ? ꯁꯤ ꯑꯣꯐꯤꯁꯇ ꯄꯨꯈ꯭ꯔꯁꯤꯔꯥ ꯈꯟꯕ꯫ ꯑꯩꯒꯤ ꯂꯦꯞꯇꯣꯞꯁꯦ ꯋꯤꯟꯗꯣꯁ 7 ꯁꯤꯖꯤꯟꯅꯩ, ꯖꯦꯅꯨꯏꯟ ꯅꯠꯇꯦꯕꯀꯣ꯫ ꯑꯗꯨꯅ ꯃꯇꯝ ꯂꯣꯏꯔꯦ ꯍꯥꯏꯕꯗꯒꯤ ꯄꯨꯔꯥ ꯑꯩꯈꯣꯏ ꯃꯝꯃꯒ ꯁꯨꯃꯥꯏꯅ ꯂꯩꯔꯦꯕꯀꯣ꯫ ꯉꯔꯥꯡꯗꯒꯤ ꯑꯦꯛꯇꯤꯚꯦꯇꯔ ꯑꯝꯇ ꯗꯥꯎꯟꯂꯣꯗ ꯇꯧꯒꯦꯅ ꯊꯤꯔꯛꯄꯅꯦ, ꯑꯗꯣ ꯍꯦꯛꯇ ꯌꯥꯗꯕ꯫ ꯃꯗꯨ ꯇꯧꯔꯒ ꯏꯟꯁꯇꯣꯜ ꯇꯧꯁꯤꯜꯂꯒꯗꯤ ꯌꯥꯒꯗꯕꯀꯣ꯫ ꯌꯥꯗ ꯂꯩꯔꯦ ꯉꯔꯥꯡꯗꯒꯤ꯫ ꯂꯦꯞꯇꯣꯞꯄꯨꯗꯤ ꯑꯗꯨꯝ ꯁꯤꯖꯤꯟꯅꯕꯗꯤ ꯑꯗꯨꯝ ꯌꯥꯗꯤ ꯌꯥꯔꯤꯕꯀꯣ, ꯑꯗꯨ ꯅꯨꯡꯉꯥꯏꯇꯕ ꯍꯥꯏꯇꯥꯔꯦ꯫ ꯏꯕꯥꯅꯤꯅ ꯁꯤꯗ ꯂꯩꯔꯤꯁꯦ ꯀ꯭ꯋꯥꯀꯩꯊꯦꯜ ꯕꯖꯥꯔꯗꯅꯦꯕ꯫ ꯍꯌꯦꯡ ꯑꯩ ꯁ꯭ꯀꯨꯜ ꯆꯠꯄ ꯀꯥꯟꯗ ꯃꯥꯁꯨ ꯌꯥꯎꯔꯛꯀꯗꯧꯕ꯫ ꯍꯌꯦꯡ ꯑꯩ ꯀ꯭ꯂꯥꯁ ꯂꯩꯌꯦꯕ, ꯑꯗꯣ ꯃꯥꯒꯤꯗꯤ ꯀꯣꯔꯠ ꯀꯥꯒꯗꯕ ꯑꯃ ꯂꯩꯕꯀꯣ꯫ ꯀꯣꯔꯠ ꯀꯥꯗꯣꯏꯅꯤꯅ ꯑꯩ ꯅꯨꯄꯤꯗ ꯀꯦꯁ ꯇꯧꯔꯛꯄꯒꯤ ꯋꯥ ꯅꯠꯇꯦꯍꯦ꯫ ꯃꯣꯏꯒꯤ ꯀꯦꯁꯀꯤꯅꯤ, ꯀꯦꯁꯀ ꯃꯔꯤ ꯂꯩꯅꯅ ꯑꯦꯛꯁꯄꯥꯔꯠ ꯀꯃꯦꯟ ꯄꯤꯔꯨꯒꯗꯕꯀꯣ, ꯃꯗꯨꯒꯤ꯫ ꯑꯗꯨꯗ ꯃꯥꯒꯤ ꯀꯥꯒꯤ ꯑꯣꯐꯤꯁꯀꯤ ꯁꯣ ꯂꯧꯅꯒꯗꯕ, ꯑꯗꯨꯒꯤ ꯉꯥꯏꯔꯤꯅꯦꯕ꯫ ꯑꯥꯎ, ꯁꯤꯒꯤ ꯂꯥꯏꯁ꯭ꯔꯝ ꯗꯨꯀꯥꯟ ꯃꯃꯥꯡꯗ ꯂꯩꯔꯦ꯫ ꯀꯨꯝꯃꯨ, ꯀꯨꯝꯃꯨ, ꯀꯨꯝꯃꯒ ꯌꯦꯡꯉꯨ꯫ ꯑꯗꯨꯒꯤ ꯍꯥꯏꯗꯤ ꯃꯣꯏꯒꯤ ꯁꯣꯗꯣ ꯁꯨꯅꯗꯕ ꯍꯥꯏꯇꯥꯔꯦ꯫ ꯑꯗꯣ ꯃꯥꯒꯤ ꯁ꯭ꯇꯥꯐ ꯃꯣꯏꯒ ꯊꯕꯛ ꯇꯧꯃꯤꯟꯅꯕ ꯑꯃꯗꯒꯤ ꯂꯧꯒꯗꯕꯗꯣ꯫ ꯁꯤ ꯂꯥꯛꯏꯁꯦ꯫ ꯊꯨꯡꯗ ꯂꯩꯔꯤꯁꯦ꯫ ꯍꯥꯏꯗꯤ, ꯑꯗꯨꯅ ꯍꯧꯖꯤꯛ ꯄꯨꯡ 4 ꯇꯥꯔꯦ꯫ ꯌꯥꯔꯦ? ꯀ꯭ꯋꯥꯀꯩꯊꯦꯜꯗ ꯆꯪꯒꯦꯅ ꯆꯪꯉꯤꯌꯦ, ꯑꯗꯨ ꯁꯣꯝꯗ ꯆꯠꯄ ꯌꯥꯗ꯭ꯔꯦ꯫ ꯃꯣꯏꯁꯦ ꯂꯝꯕꯤ ꯑꯁꯇꯔ ꯇꯧ ꯂꯩꯔꯝꯃꯦꯕ꯫ ꯀꯩꯗꯧꯔꯦ, ꯅꯥꯔꯕꯣ? ꯅꯥꯗꯦ, ꯅꯥꯒꯦ ꯇꯧꯔꯦ꯫ ꯅꯨꯃꯤꯠ ꯀꯌꯥꯅꯤ ꯁꯨꯔꯒꯦ ꯁꯤ ꯀꯩꯅꯣ ꯇꯧꯔꯤꯁꯤꯕꯣ? ꯀꯩꯅꯣ ꯊꯥꯏꯁꯤꯕꯣ? ꯉꯔꯥꯡ ꯈꯛꯇ ꯊꯥꯏꯅꯦ꯫ ꯏꯁꯤꯡ ꯌꯥꯝ ꯇꯣꯏꯅ ꯆꯥꯏꯗ ꯌꯥꯔꯣꯏꯅꯦ꯫ ꯐꯤꯒꯨꯝꯕ ꯕꯣꯔꯥꯒꯨꯝꯕ ꯐꯠꯇꯕ ꯂꯩꯔ ꯊꯝꯃꯗꯤꯕꯀꯣ꯫ ꯀꯔꯤꯅꯣ ꯑꯗꯨꯅ? ꯍꯜꯂꯛꯏꯅꯦ꯫ ꯁꯟꯗꯦ ꯅꯨꯃꯤꯠꯇ꯫ ꯑꯧ, ꯃꯥꯅꯦ ꯑꯩꯒꯤ꯫ ꯄꯥꯏꯔ ꯂꯩꯔꯝꯃꯤꯅꯦ꯫ ꯁꯤꯗꯅꯦ꯫ ꯈꯥꯝꯒꯤꯁꯤꯗ꯫ ꯅꯣꯏ ꯚꯥꯕꯤꯒꯤ ꯀꯩꯅꯣ ꯍꯥꯏꯇꯥꯔꯦ꯫ ꯑꯧ, ꯑꯗꯨ ꯑꯩꯅ ꯈꯥꯝꯖꯒꯦ꯫ ꯑꯩ ꯁꯤꯗ ꯊꯣꯛꯂꯛꯄꯒꯅꯦ, ꯁꯤꯗ ꯇꯥꯃꯣ ꯑꯃ ꯊꯦꯡꯅꯔꯦ꯫ ꯀꯔꯤ, ꯀ꯭ꯋꯥꯆꯥꯝ ꯅꯠꯇ꯭ꯔꯣ? ꯑꯩ ꯆꯥꯗꯦ, ꯆꯥꯗꯦ, ꯇꯥꯃꯣ, ꯑꯩ ꯆꯥꯗꯦ꯫ ꯀꯔꯤ? ꯀꯩꯅꯣꯝꯇ ꯄꯤꯖꯅꯤꯡꯉꯤꯗ꯫ ꯑꯩ ꯆꯥꯗꯦ꯫ ꯍꯥꯏꯗꯤ ꯊꯧꯕꯥꯜꯗꯒꯤ? ꯑꯣ, ꯊꯧꯕꯥꯜꯗꯒꯤ? ꯑꯣ, ꯑꯗꯨ ꯅꯣꯏ ꯌꯨꯝꯅ ꯀꯥꯏꯗꯅꯣ? ꯑꯩꯗꯤ ꯃꯥꯂꯣꯝꯗꯒꯤꯅꯦ, ꯑꯗꯨꯗ ꯑꯩꯒꯤ ꯅꯨꯄꯤꯒꯤ ꯃꯄꯥꯝ ꯑꯁꯤꯗ ꯑꯣꯏꯕ꯫ ꯑꯣ꯫ ꯑꯗꯨꯗ ꯏꯕꯣꯆꯥꯅ ꯑꯃ ꯊꯤꯔꯛꯄꯅꯦ꯫ ꯑꯣ꯫ ꯀꯩꯅꯣꯝꯇ ꯄꯤꯖꯅꯤꯡꯉꯤꯗ꯫ ꯑꯁ, ꯌꯥꯔꯦ, ꯌꯥꯔꯦ꯫ ꯇꯥꯃꯣꯒꯤ ꯃꯤꯡꯗꯤ? ꯑꯩ ꯄ꯭ꯔꯦꯝꯖꯤꯠ꯫ ꯄ꯭ꯔꯦꯝꯖꯤꯠ꯫ ꯑꯣ, ꯊꯧꯕꯥꯜꯗꯒꯤ? ꯑꯣ꯫ ꯑꯗꯣ ꯀꯃꯥꯏꯅ ꯇꯧꯅ ꯈꯪꯉꯤꯅꯣ? ꯅꯪ ꯆꯠꯁꯟꯕ ꯎꯏꯌꯦ꯫ ꯑꯣ꯫ ꯑꯩ ꯁꯤꯗ ꯑꯩꯈꯣꯏꯒꯤꯅꯦ, ꯅꯝꯕꯔꯒ ꯐꯣꯟ ꯅꯝꯕꯔ ꯈꯛ ꯉꯥꯏꯕꯅꯦꯕ꯫ ꯀꯩꯅꯣꯝꯇ ꯄꯤꯖꯅꯤꯡꯉꯦꯗ꯫ ꯑꯦ, ꯌꯥꯔꯦ, ꯌꯥꯔꯦ꯫ ꯑꯗꯨꯗꯤ ꯀꯩꯅꯣ, ꯏꯁꯤꯡ ꯑꯃ ꯄꯤꯔꯝꯃꯨ꯫ ꯋꯥꯔꯤꯁꯦ ꯌꯥꯝ ꯅꯨꯡꯉꯥꯏꯔꯦ꯫ ꯑꯣ, ꯐꯔꯦ, ꯐꯔꯦ꯫ ꯑꯣ, ꯁꯤꯗ ꯃꯤ ꯑꯃ ꯊꯤꯕ ꯂꯥꯛꯄꯅꯦꯕ꯫ ꯁꯤ ꯏꯃꯣꯆꯥꯅ꯫ ꯅꯣꯏ ꯚꯥꯕꯤ ꯑꯥꯗ ꯂꯩꯌꯦ, ꯃꯣꯏ ꯁ꯭ꯇꯥꯐ ꯑꯣꯏꯕ꯫ ꯑꯣ, ꯑꯩ ꯇꯥꯃꯣꯅ ꯑꯗꯨꯝ ꯌꯦꯡꯕꯤꯔꯣ, ꯀꯃꯥꯏꯅ ꯇꯧꯔꯤꯅꯣ? ꯌꯦꯡꯉꯦ꯫ ꯐꯦꯃꯤꯂꯤ ꯄꯨꯂꯞ ꯌꯦꯡꯉꯤꯔꯣ, ꯀꯃꯥꯏꯅ ꯇꯧꯔꯤꯅꯣ? ꯃꯣꯏꯗꯤ ꯌꯦꯡꯉꯝꯃꯣꯏ꯫ ꯑꯩ ꯃꯣꯏꯗꯤ ꯐꯖꯅ ꯌꯦꯡꯉꯦ꯫ ꯑꯣ, ꯃꯣꯏꯗꯤ ꯌꯦꯡꯉꯝꯃꯣꯏꯕ꯫ ꯑꯣ꯫ ꯈꯪꯗꯦꯅꯦ, ꯑꯩꯁꯨ ꯈꯥꯝꯕꯗ ꯑꯩꯅ ꯈꯟꯕꯅ ꯉꯁꯥꯏ ꯆꯪꯉꯤꯕ ꯅꯪ ꯌꯥꯝ ꯃꯥꯟꯕꯀꯣ꯫ ꯑꯣꯏꯔꯝꯃꯅꯤꯅ ꯑꯩꯅ ꯇꯧꯖꯕ꯫ ꯑꯣ, ꯑꯗꯨꯗ ꯈꯝꯃꯛꯄꯅꯦꯕ꯫ ꯁꯤ ꯀꯩꯅꯣ ꯑꯩꯅ ꯍꯦꯛ ꯌꯦꯡꯕꯗꯣ꯫ ꯀꯗꯥꯏꯅꯣ ꯍꯪꯕꯗꯣ꯫ ꯑꯩ ꯇꯨꯃꯤꯟꯅ ꯁꯨꯝ ꯌꯦꯡꯕ꯫ ꯑꯣ, ꯑꯗꯨꯏꯅꯦ꯫ ꯏꯆꯥꯅꯨꯄꯥꯗꯤ ꯁꯤ ꯀꯩꯅꯣꯗ ꯕ꯭ꯔꯤꯂꯤꯌꯦꯟꯁꯇ ꯇꯝꯃꯦꯕ꯫ ꯑꯣ꯫ ꯑꯗꯨ ꯃꯣꯏꯒꯤ ꯑꯗꯨꯗꯤ ꯆꯥꯎꯔꯦꯅꯦ ꯑꯗꯨꯗꯤ꯫ ꯃꯅꯨꯡ ꯌꯥꯎꯔꯤꯁꯤꯅꯦ꯫ ꯑꯣ꯫ 11 ꯇꯝꯕꯅꯦ꯫ ꯑꯣ꯫ ꯑꯗꯨ ꯍꯧꯖꯤꯛꯇꯤ ꯁ꯭ꯀꯨꯜ ꯀꯥꯟꯅꯔ ꯑꯗꯨꯗꯤ? ꯃꯣꯏ ꯀꯩꯅꯣꯗ ꯗꯦꯠ 18 ꯀꯥꯅꯤ ꯍꯥꯏꯌꯦ꯫ ꯑꯣ꯫ ꯑꯗꯨ ꯀꯩꯅꯣ ꯇꯧꯔꯝꯕꯅꯤ, ꯑꯋꯥꯠꯄ ꯗ꯭ꯔꯦꯁ ꯅꯨꯡ ꯈꯔ ꯂꯧꯔꯝꯕꯅꯤ꯫ ꯑꯣ꯫ ꯑꯣ, ꯑꯩꯅ ꯃꯥꯂꯣꯝꯗꯒꯤꯅꯤ꯫ ꯊꯥꯡꯗꯣꯛꯄ ꯌꯦꯡꯕꯅꯤꯗ꯫ ꯑꯩ ꯃꯥꯜꯂꯦꯅ ꯊꯑꯣꯏ ꯈꯥꯝꯃꯤ ꯃꯃꯤꯡꯁꯨ꯫ ꯑꯗꯨ ꯑꯣꯏꯔꯝꯗ ꯇꯣꯛꯀꯗ꯭ꯔꯣ ꯈꯜꯂꯦ꯫ ꯃꯨꯟꯅꯕꯨꯗꯤ ꯌꯦꯡꯍꯧꯕꯀꯣ, ꯑꯗꯨꯗ꯫ ꯐꯔꯦ, ꯑꯗꯨꯗꯤ ꯀꯩꯅꯣꯝꯇ ꯄꯤꯖꯅꯤꯡꯕꯅꯦꯕꯣ꯫ ꯌꯥꯔꯦ, ꯇꯥꯃꯣ ꯍꯣꯏ꯫ ꯊꯦꯡꯅꯔꯤꯁꯦ ꯌꯥꯝ ꯅꯨꯡꯉꯥꯏꯔꯦ, ꯇꯥꯃꯣ꯫ ꯑꯣ꯫ ꯐꯔꯦ, ꯑꯗꯨꯗꯤ ꯀꯩꯅꯣ ꯇꯧ꯫ ꯐꯔꯦ, ꯇꯥꯃꯣ, ꯍꯣꯔꯦꯟ ꯑꯗꯨꯝ ꯌꯦꯡꯕꯤꯔꯣ꯫ ꯑꯣ, ꯑꯩ ꯍꯧꯖꯤꯛꯁꯦ ꯑꯗꯨꯝ ꯌꯥꯎꯈ꯭ꯔꯕꯣ ꯑꯇꯩ? ꯌꯥꯎꯔꯤ, ꯁꯤꯗ ꯔꯦꯀꯣꯔꯗ ꯇꯧꯔꯤꯁꯦ꯫ ꯁꯤꯗ ꯔꯦꯀꯣꯔꯗ ꯇꯧꯔꯤꯁꯦ꯫ ꯑꯣ, ꯐꯔꯦ, ꯐꯔꯦ꯫ ꯁꯤ ꯃꯆꯥꯁꯤꯅꯅꯦ ꯅꯪ ꯁꯦꯕꯥ ꯃꯥꯅꯦ, ꯇꯧꯔꯤꯁꯦ? ꯃꯥꯅꯦ, ꯃꯥꯅꯦ꯫ ꯑꯧ, ꯁꯤꯒꯤ ꯃꯆꯥꯁꯤꯅꯅꯦ, ꯑꯣ꯫ ꯁꯤꯒꯤ ꯈꯨꯠꯂꯥꯏ ꯃꯆꯥꯁꯤꯅꯅꯦ ꯑꯩꯒꯤꯗꯤ꯫ ꯐꯔꯦ꯫ ꯍꯥꯏꯗꯤ ꯌꯥꯝꯅ ꯆꯥꯎꯔꯁꯨ ꯃꯤꯅ ꯍꯦꯛ ꯌꯦꯡꯕꯗ ꯅꯨꯡꯉꯥꯏꯇꯦꯗꯅ꯫ ꯃꯥꯂꯣꯝ ꯀꯥꯏ ꯖꯒꯥ ꯑꯣꯏꯗꯣꯏꯅꯣ ꯌꯨꯝꯁꯦ? ꯃꯥꯂꯣꯝꯅꯦ, ꯃꯥꯂꯣꯝ ꯑꯋꯥꯡꯅꯦꯕ ꯑꯩꯒꯤꯁꯦ꯫ ꯑꯋꯥꯡꯒꯤꯗ ꯑꯥꯔꯃꯤ ꯒꯦꯠ ꯑꯃ ꯂꯩꯕꯗꯣ ꯈꯪꯕꯤꯕ꯭ꯔꯥ? ꯑꯦꯌꯥꯔꯄꯣꯔꯠꯇꯒꯤ ꯈꯔ ꯍꯥꯏꯊꯔꯒ, ꯑꯦꯌꯥꯔꯄꯣꯔꯠꯀꯤ ꯃꯦꯟ ꯒꯦꯠꯇꯣ, ꯃꯗꯨꯗꯒꯤ ꯀꯤꯂꯣꯃꯤꯇꯔ ꯃꯈꯥꯏꯃꯨꯛ ꯍꯥꯏꯊꯔꯀꯥꯟꯗꯀꯣ, ꯂꯦꯐ ꯁꯥꯏꯗꯇ ꯁꯣꯝꯂꯣꯝꯗ ꯑꯥꯔꯃꯤ ꯕꯇꯥꯂꯤꯌꯟ ꯑꯃ ꯂꯩꯕꯅꯦꯕꯀꯣ꯫ ꯃꯗꯨꯒꯤ ꯍꯦꯛ ꯑꯣꯄꯣꯖꯤꯠꯇ꯫ ꯑꯩꯅ ꯅꯣꯏꯒꯤ ꯀꯩꯅꯣꯗ, ꯅꯪ ꯕ꯭ꯂꯣꯛꯇ ꯌꯦꯡꯕ ꯀꯥꯟꯗ ꯍꯥꯏꯋꯦꯒ ꯌꯥꯝ ꯅꯛꯅꯕ ꯃꯥꯜꯂꯦ꯫ ꯍꯥꯏꯋꯦꯗꯅꯦ, ꯁꯤꯒꯤ ꯃꯦꯟ ꯔꯣꯗꯇꯅꯦ ꯑꯩꯒꯤꯗꯤ ꯑꯗꯨꯝ꯫ ꯃꯦꯟ ꯔꯣꯗꯇꯅꯦꯕ, ꯁꯣꯔꯣꯛ ꯃꯄꯥꯟꯅꯦꯕ ꯑꯩꯒꯤꯗꯤ꯫ ꯐꯔꯦ, ꯑꯗꯨꯗꯤ ꯐꯔꯦ꯫ ꯌꯧꯈ꯭ꯔꯣꯀꯣ꯫ ꯉꯥꯏꯍꯥꯛ ꯄꯜꯂꯦ꯫ ꯑꯁ, ꯀꯩꯁꯨ ꯀꯥꯏꯗꯦ, ꯇꯥꯃꯣ꯫ ꯑꯧ, ꯆꯠꯂꯒꯦꯀꯣ, ꯇꯥꯃꯣ꯫ ꯊꯣꯏꯕꯤ, ꯅꯪ ꯁꯤ ꯍꯤꯗꯥꯛ ꯀꯥꯞꯄꯨꯗꯥꯏ? ꯀꯥꯞꯄꯨꯏ, ꯑꯍꯨꯝ ꯀꯥꯞꯁꯤꯜꯂꯦ꯫ ꯑꯍꯨꯝ ꯀꯥꯞꯄꯦ? ꯀꯥꯏ ꯀꯥꯏꯗ? ꯖꯒꯥ ꯂꯩꯔꯤꯕꯣ ꯀꯥꯞꯐꯝ? ꯍꯥ? ꯍꯌꯦꯡ ꯑꯃ ꯂꯦꯝꯃꯛꯑꯦ꯫ ꯍꯥ? ꯃꯁꯥ ꯁꯥꯒꯠꯇ꯭ꯔꯣ? ꯁꯥꯒꯠꯂꯦ꯫ ꯄꯦꯔꯥꯁꯤꯇꯥꯃꯣꯜ ꯄꯤꯊꯛꯈ꯭ꯔꯦ ꯍꯦꯛ ꯌꯧꯔꯛꯄꯒꯗ꯫ ꯑꯣ꯫ ꯃꯣꯏ ꯄꯤꯊꯛꯑꯣ, ꯁꯥꯒꯠꯂꯛꯄ꯫ ꯃꯥꯅꯦ꯫ ꯃꯣꯏ ꯗꯣꯁ ꯅꯦꯝꯅ ꯄꯤꯊꯛꯄꯅꯤꯅꯦ꯫ ꯏꯔꯨꯖꯔꯕꯣ? ꯍꯥ? ꯂꯨꯔꯦ? ꯁꯤꯅ ꯀꯩꯅꯣ? ꯉꯁꯥꯏ ꯗꯦꯗꯤ ꯀꯩꯅꯣ ꯌꯥꯎꯕꯗꯣ, ꯃꯣꯏꯅ ꯃꯦꯆꯤꯟꯅ ꯊꯤꯜꯂꯝꯃꯤ꯫ ꯑꯣ, ꯀ꯭ꯋꯥꯀꯩꯊꯦꯜꯒꯤ? ꯑꯣ꯫ ꯍꯔꯦꯡ ꯊꯣꯡꯕ ꯌꯥꯎꯋꯦꯅ ꯏꯃꯨꯡꯗ ꯊꯣꯡꯕꯗꯤ ꯆꯥꯗ꯭ꯔꯤꯅꯦ꯫ ꯀꯩꯅꯣ, ꯍꯧꯖꯤꯛ ꯆꯥꯔꯒꯦ ꯍꯥꯏꯔꯣ? ꯆꯥꯛꯇꯤ ꯆꯥꯏ꯫ ꯅꯪꯒꯅꯨ ꯃꯇꯥꯒꯨꯝ꯫ ꯆꯥꯛꯁꯨ ꯆꯥꯗꯦ꯫ ꯅꯠꯇꯦꯗ, ꯅꯪꯒꯅꯨ ꯃꯇꯥꯒꯨꯝ꯫ ꯑꯗꯨ ꯅꯠꯇꯦꯗꯤ ꯆꯥꯛ ꯆꯥꯗꯦ꯫ ꯅꯨꯡꯗꯥꯡꯗ ꯆꯥ ꯌꯥꯕꯗꯣ? ꯅꯨꯡꯗꯥꯡꯗꯣ꯫ ꯁꯤꯗ ꯀꯔꯤꯒꯤꯅꯣ? ꯑꯍꯥꯟꯕ ꯎꯁꯣꯞꯀꯤꯔꯣ ꯀꯩꯒꯤꯅꯣ? ꯗꯤꯚꯣꯔꯁ ꯇꯧꯕ ꯀꯧꯋꯦꯕꯀꯣ꯫ ꯁꯣꯔꯥꯠ ꯅꯣꯡꯉꯥꯜꯂꯒ ꯇꯧꯕ꯫ ꯑꯣ, ꯍꯥꯏꯗꯤ ꯑꯩꯈꯣꯏꯒꯤ ꯉꯥꯇꯪꯕ ꯅꯠꯇꯕ? ꯉꯥꯇꯪꯕꯅ ꯉꯥ ꯇꯝꯈ꯭ꯔꯦ꯫ ꯑꯗꯨꯁꯨ ꯉꯁꯤꯁꯨ ꯉꯥ ꯇꯧꯋꯦ, ꯁꯥꯒꯩ ꯇꯧꯋꯦ꯫ ꯑꯣ꯫ ꯑꯗꯨꯒꯤ ꯆꯥꯛ ꯏꯟꯖꯥꯡ ꯊꯤꯜꯂꯛꯑꯝꯕ꯫ ꯑꯗꯨ ꯑꯩꯈꯣꯏ ꯕꯥ ꯅꯪꯕ꯭ꯔꯥ ꯃꯇꯥꯒꯨꯝ ꯆꯥꯔꯅꯤꯌꯦ꯫ ꯁꯥꯔꯦꯡ ꯊꯣꯡꯕ ꯌꯥꯎꯔꯛꯄꯗꯨꯗ꯫ ꯅꯪꯉꯔꯣꯏ ꯁꯤꯅꯤꯅꯦ꯫ ꯁꯥꯔꯤꯉꯩꯗꯤ ꯆꯥꯔꯤꯅꯦ ꯆꯥꯏꯁꯦ ꯑꯩꯈꯣꯏ ꯕꯥ꯫ ꯍꯥꯎꯗꯤ ꯍꯥꯎꯅꯤꯌꯦ꯫ ꯃꯣꯏ ꯃꯆꯦꯗꯨꯅ ꯔꯣꯖꯤꯅ ꯌꯦꯡꯉꯗꯤ ꯑꯁ꯫ ꯌꯥꯝ ꯌꯥꯎꯍꯟꯅꯤꯡꯗꯅ ꯀꯩꯅꯣ ꯇꯧꯔꯒ꯫ ꯀꯩꯁꯨ ꯀꯥꯏꯗꯦꯗ꯫ ꯍꯣꯔꯦꯟꯗꯤ ꯆꯥꯛ ꯆꯥꯕ ꯌꯥꯔꯣꯏꯗ, ꯊꯦꯡꯅ ꯆꯥꯗꯗꯤ꯫ ꯀꯩꯁꯨ ꯀꯥꯏꯗꯦꯗ꯫ ꯀꯩꯁꯨ ꯀꯥꯏꯗꯦꯗ꯫ ꯑꯁ, ꯑꯩ ꯅꯨꯄꯤꯅ ꯑꯩꯒꯤ ꯁꯝꯁꯦ ꯀꯛꯊꯠꯂꯣꯅ ꯍꯥꯏꯔꯤ꯫ ꯁꯣꯝꯗ ꯇꯥꯔꯤꯕ ꯁꯝꯂꯥꯡꯁꯦ, ꯁꯨꯃꯥꯏꯅ ꯁꯤ ꯅꯥꯟꯊꯔꯛꯏꯁꯦ ꯀꯩꯅꯣ ꯃꯥꯜꯂꯦꯌꯦ꯫ ꯑꯗꯣ ꯑꯩꯁꯨ ꯈꯪꯗꯦ꯫ ꯑꯩꯅ ꯁꯨꯃꯥꯏꯅ ꯅꯍꯥꯟꯁꯨ ꯍꯥꯏꯕꯗꯣ, ꯁꯨꯃꯥꯏꯅ ꯍꯨꯒꯠꯂꯒ ꯇꯞ ꯂꯥꯎꯅ ꯅꯞꯈ꯭ꯔꯗꯤ ꯐꯒꯗꯕ ꯃꯥꯟꯕ꯫ ꯑꯗꯣ ꯈꯪꯗꯦ, ꯀꯛꯁꯤꯔꯥ ꯀꯛꯀꯨꯝꯁꯤꯔꯥ ꯑꯩꯁꯨ ꯈꯜꯂꯤꯅꯦ꯫ ꯑꯩ ꯁꯝꯁꯤꯕꯨꯕ ꯉꯁꯥꯏ ꯅꯪꯅ ꯍꯥꯏꯗꯅ ꯀꯩ ꯃꯥꯜꯂꯦ? ꯌꯦꯟ ꯃꯇꯣꯛ ꯑꯃ ꯅꯥꯀꯟꯗ ꯄꯩꯊꯕ ꯑꯃ ꯂꯩꯗꯥꯏꯅꯦ? ꯌꯦꯟ ꯃꯇꯣꯛꯇꯤ ꯃꯥꯜꯂꯝꯃꯣꯏꯗ ꯅꯪꯁꯨ꯫ ꯆꯤꯔꯥꯏꯁꯤꯅ ꯈꯔ ꯈꯔ ꯁꯨꯝ ꯍꯟꯖꯤꯜꯂꯛ ꯀꯣ꯫ ꯑꯗꯨꯅ ꯑꯩꯁꯨ ꯃꯨꯟꯅ ꯑꯝꯇ ꯈꯟꯈꯤꯒꯦ꯫ ꯁꯤ ꯑꯃꯨꯛ ꯇꯦꯟꯅ ꯑꯃꯨꯛ ꯀꯛꯈ꯭ꯔꯗꯤ ꯕꯦꯔꯥ ꯀꯥꯔꯅꯦꯕ꯫ ꯉꯁꯥꯏ ꯑꯩꯅ ꯃꯈꯥꯒꯤ ꯑꯩꯈꯣꯏ ꯍꯖꯥꯝꯗꯣ ꯃꯉꯣꯟꯗꯕꯨꯗꯤ ꯍꯥꯏꯔꯞ ꯍꯥꯏꯔꯝꯕꯅꯦꯕ꯫ ꯑꯩꯒꯤꯕꯨ ꯁꯤꯕꯨ ꯁꯥꯡꯃꯜꯂꯤꯅꯦ ꯍꯦꯛ ꯀꯛꯀꯗ꯭ꯔꯥꯅ꯫ ꯑꯗꯣ ꯀꯣꯟꯅ ꯈꯜꯂꯒꯦ, ꯀꯛꯄ ꯀꯛꯇꯕꯗꯨꯗꯤ꯫ ꯍꯥꯎꯕꯗꯨꯒꯤ ꯆꯤꯀꯟ ꯋꯤꯡꯁꯇꯨꯕꯣ꯫ ꯑꯩꯈꯣꯏ ꯀꯀꯥꯒꯤ ꯃꯈꯥꯗ ꯇꯧꯕ ꯃꯥꯒꯤ ꯆꯤꯀꯟ ꯋꯤꯡꯁꯇꯣ ꯍꯥꯏꯅ ꯑꯩꯈꯣꯏꯁꯦ ꯑꯗꯨꯝ ꯑꯩꯈꯣꯏ ꯆꯥꯅ ꯐꯣꯟ ꯇꯧꯔꯛꯑꯦ, "ꯌꯦꯟ ꯂꯩꯌꯨ ꯂꯥꯛꯑꯣꯅ"꯫ ꯍꯥꯎꯋꯦ꯫ KFC ꯇꯥꯏꯞꯇ꯫ KFC type ꯇꯧꯋꯦ꯫ ꯈꯔ ꯉꯧꯅ꯫ ꯑꯗꯨꯅ ꯃꯩꯁꯦ ꯃꯝꯃꯦ꯫ ꯑꯗꯨꯅ ꯑꯩ ꯉꯁꯤꯒꯤ ꯕ꯭ꯂꯣꯒꯁꯦ ꯃꯇꯥꯡꯁꯤꯗ ꯂꯣꯏꯁꯤꯟꯖꯔꯒꯦ꯫ ꯑꯩꯒꯤ ꯕ꯭ꯂꯣꯒꯁꯦ ꯄꯥꯝꯕ ꯊꯣꯛꯑꯒꯗꯤ ꯂꯥꯏꯛ ꯇꯧꯕꯤꯔꯝꯃꯣ, ꯁꯤꯌꯔ ꯇꯧꯕꯤꯌꯣ, ꯑꯅꯧꯕ ꯚ꯭ꯌꯨꯁ ꯑꯣꯏꯕꯤꯔꯒ ꯁꯕꯁꯀ꯭ꯔꯥꯏꯕ ꯇꯧꯕꯤꯔꯝꯃꯣꯀꯣ꯫ ꯅꯨꯡꯁꯤ ꯆꯥꯟꯅ ꯐꯖꯅ ꯂꯩꯕꯤꯌꯣ꯫ So please be safe and be healthy. Bye bye. Good night. ꯆꯨꯗꯣꯅ꯫ ꯑꯧ, ꯃꯥꯅꯦ, ꯄꯨꯖꯥ ꯍꯣꯏꯗ ꯌꯣꯜꯂꯤ꯫ 30ꯗ ꯄꯤꯔꯤꯅꯦꯕ꯫ ꯕꯥꯏ ꯕꯥꯏ꯫